ꯌꯥꯝ ꯈꯨꯔꯨꯝꯖꯔꯤ꯫ ꯑꯁ, ꯌꯥꯝꯅ ꯄꯥꯈꯠꯅꯤꯡꯉꯥꯏꯅꯤ꯫ ꯑꯩ ꯉꯁꯤ ꯚꯤꯗꯤꯑꯣꯁꯦ ꯇꯁꯦꯡꯅ ꯑꯩꯉꯣꯟꯗ ꯊꯣꯛꯄ ꯊꯧꯗꯣꯛꯅꯤ꯫ ꯉꯔꯥꯡ ꯅꯨꯡꯗꯥꯡ ꯄꯨꯡ 11 ꯁꯝꯊꯤꯡꯗꯀꯣ, ꯑꯩꯅ ꯅꯍꯥꯟꯈꯩ ꯁꯨꯝ ꯑꯩꯅ ꯁꯨꯝ ꯁꯣꯁꯦꯜ ꯃꯦꯗꯤꯌꯥ ꯁꯨꯝ ꯎꯕ ꯈꯣꯠꯄ ꯁꯨꯝ ꯇꯥꯕꯅꯤ ꯋꯥꯔꯤꯁꯦ, ꯑꯗꯣ ꯉꯔꯥꯡꯗꯤ ꯑꯩꯉꯣꯟꯗ ꯊꯣꯛꯏꯅꯤ꯫ ꯉꯛꯈ꯭ꯔꯦ ꯇꯧꯔꯤꯁꯦ, ꯇꯧꯅꯔꯤ ꯃꯌꯥꯝꯁꯤꯡꯁꯤꯀꯣ꯫ ꯉꯔꯥꯡꯁꯦ ꯄꯨꯡ 11 ꯁꯝꯊꯤꯡ, ꯃꯤꯅꯤꯠ 18 ꯁ꯭ꯋꯥꯏ ꯇꯥꯕꯅꯤ ꯇꯧꯔꯛꯄꯗꯣ꯫ ꯑꯗꯨꯗ ꯚꯤꯗꯤꯑꯣ ꯀꯣꯜ ꯑꯃ ꯂꯥꯛꯑꯦ꯫ ꯚꯤꯗꯤꯑꯣ ꯀꯣꯜ ꯂꯥꯛꯄꯁꯤꯗ, "ꯀꯅꯥꯅꯣ ꯑꯟꯅꯣꯟ ꯅꯝꯕꯔ ꯂꯥꯛꯑꯦꯅ" ꯑꯩꯅ ꯇꯞ ꯄꯥꯏꯈꯠꯂ ꯌꯦꯡꯕꯁꯤꯗ, ꯅꯨꯄꯤ ꯃꯆꯥ ꯑꯃ ꯑꯣꯏ ꯂꯩꯔꯝꯃꯦ꯫ ꯑꯗꯣ ꯑꯩꯈꯣꯏꯒꯤ ꯁꯛꯁꯨ ꯃꯥꯟꯗꯦ꯫ ꯑꯗꯩ ꯐꯠ ꯃꯨꯠꯊꯠꯂꯦ ꯆꯤꯡꯅꯗꯅ꯫ ꯑꯗꯨꯅ ꯑꯩꯅ, "Yes, what can I do for you? Who are you?" ꯀꯣ, "And from where did you get my number?" ꯅ ꯍꯪꯉꯦ꯫ ꯑꯗꯨ ꯃꯥꯗꯣ ꯐ꯭ꯔꯦꯟ ꯀꯩꯅꯣꯝ ꯍꯥꯏꯅ ꯑꯗꯨꯗꯩ ꯐꯪꯕꯅꯦ, ꯑꯗꯨ ꯀꯩꯅꯣꯝ ꯍꯥꯏ, ꯑꯗꯨꯗꯤ ꯑꯩ ꯅꯝꯕꯔ ꯐꯪꯕꯅꯦꯅ ꯍꯥꯏꯌꯦꯕ꯫ "Okay, so what can I do for you?" ꯅ ꯍꯪꯀꯥꯟꯗ, "I don't want anything from you" ꯅ ꯍꯥꯏꯔꯛꯑꯦꯕꯀꯣ꯫ ꯑꯩꯅ, "ꯑꯦ, ꯀꯩ ꯃꯥꯏꯁꯦ ꯀꯩꯅꯣꯝꯅꯤꯅ"ꯅ ꯈꯜꯂ ꯑꯃꯨꯛ ꯇꯧꯔꯛꯑꯦ ꯚꯤꯗꯤꯑꯣ ꯀꯣꯜꯁꯦ꯫ ꯑꯩꯅ ꯆꯤꯡꯅꯗꯅ ꯑꯩ ꯅꯨꯄꯤ ꯄꯥꯏꯍꯜꯂꯦ꯫ ꯑꯩ ꯅꯨꯄꯤꯅ ꯄꯥꯏꯕꯗ, ꯑꯦ, ꯅꯨꯄꯤꯗꯨ ꯑꯗꯨꯝ ꯄꯥꯏ ꯌꯦꯡ ꯂꯩꯌꯦ꯫ ꯑꯩ ꯅꯨꯄꯤꯅꯁꯨ "ꯍꯦꯜꯂꯣ, ꯍꯦꯜꯂꯣ, ꯍꯦꯜꯂꯣ" ꯇꯧꯕꯁꯤꯗ ꯀꯩꯝ ꯈꯨꯝꯃꯛꯇꯕ꯫ ꯑꯩ ꯆꯤꯡꯅꯔꯛꯑꯕꯗꯩꯗꯤ, "ꯑꯩ ꯃꯨꯠꯊꯠꯂꯣ ꯀꯤꯔꯟ, ꯃꯥꯏꯗꯣ ꯃꯑꯣꯡ ꯑꯃ ꯇꯧꯔꯦꯅ" ꯍꯥꯏꯕꯗ ꯑꯩ ꯅꯨꯄꯤꯁꯦ, "ꯑꯦ, ꯃꯥꯏ ꯀꯤꯔꯟ, ꯌꯥꯝꯕꯨꯡ ꯃꯥꯏꯁꯦ ꯃꯑꯣꯡ ꯑꯃ ꯇꯧꯏꯅꯦꯅ" ꯍꯥꯏꯕꯗ, "ꯃꯨꯠꯊꯠꯂꯣ, ꯃꯨꯠꯊꯠꯂꯣ"ꯅ ꯃꯨꯠꯊꯠꯍꯜꯂꯦ꯫ ꯑꯗꯨ ꯑꯃꯨꯛꯀ ꯇꯧꯔꯛꯑꯦꯕ꯫ ꯑꯗꯨꯀꯥꯟꯗꯗꯤ ꯑꯩ ꯅꯨꯄꯤ ꯀꯧꯋꯦ, ꯑꯃꯨꯛꯀ ꯇꯧꯔꯦ, "ꯂꯥꯛꯑꯣꯅ" ꯑꯩ ꯅꯨꯄꯤ ꯆꯦꯟꯁꯤꯜꯂꯦ, ꯑꯃꯨꯛ ꯄꯥꯏꯔꯦꯕꯀꯣ꯫ ꯑꯗꯨꯀꯥꯟꯗ ꯑꯃꯨꯛ ꯑꯩ ꯅꯨꯄꯤꯁꯤꯅ "ꯑꯦ" ꯇꯧꯔꯛꯑꯦꯕ ꯐꯣꯟ ꯄꯥꯏꯔꯒ꯫ ꯑꯩꯅ "ꯀꯩꯗꯧꯔꯦꯅ?" "ꯃꯨꯠꯊꯠꯂꯣ, ꯃꯨꯠꯊꯠꯂꯣ, ꯃꯨꯠꯊꯠꯂꯣ, ꯀꯩꯗꯧꯔꯦ, ꯀꯩꯗꯧꯔꯦ?" ꯃꯐꯤ ꯊꯣꯡꯗꯅ ꯂꯩꯔꯝꯃꯦꯅ꯫ ꯌꯦꯡꯉꯨꯅꯦ ꯇꯧꯔꯝꯃꯤꯁꯦ꯫ ꯁꯤ ꯄꯣꯠꯁꯦ ꯌꯥꯝ ꯊꯣꯛꯈ꯭ꯔꯦ꯫ ꯑꯩꯅ ꯄꯨꯂꯤꯁꯇ ꯍꯪꯕ ꯀꯥꯟꯗ ꯍꯧꯖꯤꯛꯀꯣ, ꯁꯨꯝꯕ ꯍꯧꯖꯤꯛ ꯃꯣꯏꯅ ꯁꯨꯃꯥꯏꯅ ꯚꯤꯗꯤꯑꯣ ꯅꯝꯃ ꯈꯣꯠꯂꯒ, ꯑꯗꯨꯗꯒꯤ ꯚꯤꯗꯤꯑꯣ ꯚꯥꯏꯔꯦꯜ ꯆꯠꯍꯟꯕ ꯈꯣꯠꯍꯟꯕ, ꯑꯗꯨꯗꯒꯤ ꯄꯩꯁꯥ ꯗꯤꯃꯥꯟ ꯇꯧꯕ, ꯁꯤꯒꯨꯝꯕ ꯌꯥꯝ ꯇꯧ ꯃꯥꯜꯂꯦ꯫ ꯁꯤꯁꯦ ꯌꯥꯝ ꯆꯦꯛꯁꯤꯟꯕꯤꯌꯨ꯫ ꯁꯤꯁꯦ ꯃꯅꯤꯄꯨꯔ ꯌꯧꯔꯛꯑꯕꯅꯤꯀꯣ꯫ ꯑꯩꯉꯣꯟꯗ ꯌꯧꯔꯛꯄ ꯍꯥꯏꯁꯦ, ꯑꯩꯅ ꯄꯨꯂꯤꯁꯇ ꯍꯪꯕꯗꯁꯨ ꯑꯇꯣꯞꯄ ꯃꯐꯝꯗ, ꯑꯇꯣꯞꯄ ꯃꯤꯗꯁꯨ ꯌꯥꯝ ꯇꯧꯅꯔꯦꯅ ꯍꯥꯏ꯫ ꯁꯤꯒꯨꯝꯕꯁꯦ ꯁꯤ ꯃꯌꯥꯝ ꯆꯦꯛꯁꯤꯟꯕꯤꯌꯨ꯫ ꯑꯟꯅꯣꯟ ꯚꯤꯗꯤꯑꯣ ꯀꯣꯜ ꯂꯥꯛꯑꯕ, ꯑꯗꯨꯒ ꯀꯩ ꯍꯥꯏꯇꯥꯔꯦ, ꯅꯨꯄꯤ ꯃꯁꯛ ꯈꯪꯗꯕ ꯐꯣꯟ ꯇꯧꯔꯛꯑꯕ, ꯆꯦꯛꯁꯤꯟꯕꯤꯔꯣ꯫ ꯁꯤꯗ ꯂꯩꯔꯦ꯫ ꯌꯥꯝꯅ ꯍꯌꯦꯡ ꯆꯣꯞꯀꯦꯗꯅꯤ ꯅꯍꯥ ꯃꯌꯥꯝ, ꯃꯔꯨ ꯑꯣꯏꯅꯀꯣ, ꯃꯌꯥꯝ ꯆꯦꯛꯁꯤꯟꯕꯤꯌꯨ꯫ ꯁꯨꯝꯕ ꯚꯤꯗꯤꯑꯣ ꯀꯣꯜꯁ ꯃꯌꯥꯝꯁꯤꯡꯗꯣ ꯑꯌꯥꯝꯕ ꯌꯥꯔꯤꯈꯩ ꯔꯤꯁꯤꯞ ꯇꯧꯕꯤꯒꯅꯨ꯫ ꯑꯗꯨꯒ ꯀꯩꯒꯨꯝꯕ ꯑꯗꯨꯒꯨꯝꯕ ꯀꯩꯒꯨꯝꯕ ꯁꯨꯝꯕ ꯊꯦꯡꯅ ꯇꯥꯔꯒꯗꯤ ꯑꯗꯨꯝ ꯄꯨꯂꯤꯁꯇ ꯔꯤꯄꯣꯔꯠ ꯇꯧꯕꯤꯌꯣ, ꯁꯥꯏꯕꯔ ꯀ꯭ꯔꯥꯏꯝꯗꯀꯣ꯫ ꯈ꯭ꯋꯥꯏ ꯐꯕ ꯑꯗꯨꯅꯤ꯫ ꯑꯩꯒꯤꯗꯤ ꯇꯁꯦꯡꯅ ꯃꯌꯥꯝ ꯈꯪꯍꯟꯅꯤꯡꯕꯩꯅꯤ꯫ ꯀꯩꯒꯤꯅꯣꯗ ꯁꯤ ꯃꯔꯨ ꯑꯣꯏꯅ ꯅꯍꯥꯁꯤꯡꯗꯤ ꯈꯪꯍꯧꯗꯕ ꯌꯥꯗꯦ꯫ ꯚꯥꯞ ꯇꯥꯍꯧꯗꯕ ꯑꯉꯥꯡꯁꯤꯡꯗꯗꯤ ꯍꯌꯦꯡ ꯀꯣꯟꯅ ꯁꯤꯅ ꯃꯔꯝ ꯑꯣꯏꯔꯒ ꯁꯣꯛꯂꯛꯀꯗꯕ ꯌꯥꯝ ꯂꯩꯕꯅꯤꯅꯀꯣ꯫ ꯃꯌꯥꯝ ꯒ꯭ꯌꯥꯟ ꯇꯥꯕꯤꯌꯨ ꯁꯤ ꯍꯥꯏꯅꯤꯡꯉꯦ ꯃꯌꯥꯝ꯫ Thank you.